ꯂꯨꯛꯃꯥꯟ ꯍꯀꯤꯝꯒꯤ ꯃꯤꯡꯗꯤ ꯃꯨꯁꯂꯤꯝ ꯈꯤꯕꯤꯛꯅ ꯇꯥꯔꯦ, ꯃꯔꯝꯗꯤ ꯃꯥꯒꯤ ꯃꯤꯡ, ꯃꯥꯒꯤ ꯂꯧꯁꯤꯡ ꯑꯀꯜꯒꯤ ꯃꯇꯥꯡꯗ ꯑꯜꯂꯥꯍꯅ ꯃꯍꯥꯛꯄꯨ ꯀꯨꯔꯥꯟꯗ ꯇꯥꯔꯤꯐ ꯇꯧꯔꯤ꯫ ꯈꯪꯒꯗꯕ ꯑꯃꯅ, ꯑꯜꯂꯥꯍꯅ ꯃꯤꯑꯣꯏꯕꯕꯨ ꯊꯥꯛ ꯋꯥꯡꯍꯟꯕꯤꯔꯒ ꯑꯃꯨꯛ ꯃꯍꯥꯛꯅ ꯊꯥꯒꯠꯄꯤ꯫ ꯑꯜꯂꯥꯍ ꯌꯥꯝꯅ ꯍꯤꯛꯃꯠ ꯂꯩꯕ ꯃꯄꯨꯅꯤ꯫ ꯚꯤꯗꯤꯑꯣ ꯑꯁꯤꯗ ꯍꯖꯔꯠ ꯂꯨꯛꯃꯥꯟ ꯍꯀꯤꯝ ꯀꯅꯥꯅꯣ, ꯃꯥꯒꯤ ꯍꯧꯔꯛꯐꯝ, ꯄꯥꯔꯤ ꯄꯨꯔꯤ ꯑꯃꯗꯤ ꯃꯥꯒꯤ ꯍꯤꯛꯃꯠ ꯍꯥꯏꯔꯤꯕꯁꯤꯅ ꯀꯔꯤꯅꯣ ꯍꯥꯏꯕꯁꯤꯒꯤ ꯃꯇꯥꯡꯗ ꯋꯥꯍꯩ ꯈꯔ ꯊꯝꯖꯒꯅꯤ꯫ ꯂꯣꯏꯅꯅ ꯆꯦꯅꯦꯜ ꯑꯁꯤꯕꯨ ꯁꯕꯁꯀ꯭ꯔꯥꯏꯕ ꯇꯧꯗ꯭ꯔꯤꯕꯁꯤꯡꯅ ꯇꯧꯁꯤꯟꯕꯤꯔꯒ ꯕꯦꯜ ꯑꯥꯏꯀꯟꯗ ꯅꯝꯁꯤꯟꯕꯤꯌꯨ꯫ ꯂꯣꯏꯅꯅ ꯗꯤꯁꯀ꯭ꯔꯤꯞꯁꯟꯗ EnglishSH.com ꯀꯧꯕ ꯋꯦꯕꯁꯥꯏꯠ ꯑꯃ ꯄꯤꯖꯔꯤꯕꯅꯤ, ꯃꯗꯨꯗꯒꯤꯁꯨ ꯀꯥꯟꯅꯕ ꯂꯧꯕꯤꯕ ꯌꯥꯒꯅꯤ꯫ ꯍꯀꯤꯝ ꯂꯨꯛꯃꯥꯟꯒꯤ ꯍꯤꯛꯃꯠꯀꯤ ꯋꯥꯔꯤꯁꯤꯡꯕꯨ ꯃꯤꯑꯣꯏꯕ ꯁꯃꯥꯖꯀꯤ ꯂꯟ ꯑꯣꯏꯅ ꯁꯤꯖꯤꯟꯅꯩ꯫ ꯃꯤ ꯄꯨꯝꯅꯃꯛꯅ ꯌꯥꯝꯅ ꯊꯥꯖꯅꯩ꯫ ꯀꯨꯔꯥꯟꯗ ꯂꯨꯛꯃꯥꯟ ꯍꯀꯤꯝꯅ ꯃꯆꯥꯅꯨꯄꯥꯗ ꯄꯤꯔꯝꯕ ꯄꯥꯎꯇꯥꯛ ꯐꯖꯕꯁꯤꯡꯕꯨ ꯅꯤꯡꯁꯤꯡꯂꯤ꯫ ꯍꯀꯤꯝ ꯂꯨꯛꯃꯥꯟ ꯑꯜꯂꯥꯍꯕꯨ ꯌꯥꯝꯅ ꯊꯥꯛ ꯋꯥꯡꯅ ꯈꯪꯕ, ꯅꯤꯡꯕ ꯑꯃꯗꯤ ꯀꯤꯖꯕ ꯃꯤꯑꯣꯏꯅꯤ꯫ ꯏꯇꯤꯍꯥꯁꯀꯥꯔꯁꯤꯡꯅ ꯃꯍꯥꯛ ꯑꯁꯤ ꯅꯕꯤꯅꯤꯗꯤ ꯍꯥꯏꯗꯦ, ꯑꯗꯨꯕꯨ ꯍꯤꯛꯃꯠ, ꯒ꯭ꯌꯥꯟ ꯂꯧꯁꯤꯡꯒꯤ ꯄꯨꯀꯩꯅꯤ꯫ ꯃꯍꯥꯛ ꯁꯃꯟꯗꯔꯅꯤ꯫ ꯃꯍꯥꯛ ꯀꯌꯥꯒꯤ ꯃꯇꯤꯛ ꯊꯥꯛ ꯋꯥꯡꯕ ꯃꯤꯑꯣꯏꯅꯣ ꯍꯥꯏꯕꯁꯤꯒꯤ ꯄ꯭ꯔꯃꯥꯟꯗꯤ ꯑꯜꯂꯥꯍꯅ ꯀꯨꯔꯥꯟꯗ ꯃꯥꯒꯤ ꯃꯇꯥꯡꯗ ꯅꯤꯡꯁꯤꯡꯂꯤ꯫ ꯁꯨꯔꯥ ꯑꯃ ꯃꯥꯒꯤ ꯃꯤꯡꯗ ꯂꯥꯛꯂꯤ꯫ ꯍꯀꯤꯝ ꯍꯥꯏꯕꯁꯤ ꯁꯦꯛꯇꯔ ꯈꯤꯕꯤꯛꯇ ꯆꯜꯂꯤ꯫ ꯍꯛꯆꯥꯡꯒꯤ ꯃꯔꯝꯗ, ꯔꯥꯖꯅꯤꯇꯤ, ꯑꯔꯊꯅꯤꯇꯤ, ꯁꯃꯥꯖꯀꯤ ꯍꯧꯅ ꯂꯣꯟꯆꯠ ꯈꯤꯕꯤꯛꯇ ꯃꯥꯅ ꯍꯥꯏꯔꯝꯕ ꯋꯥꯍꯩꯁꯤꯡ, ꯆꯠꯂꯝꯕ ꯅꯤꯌꯝꯁꯤꯡꯅ ꯍꯦꯟꯅ ꯑꯦꯄ꯭ꯔꯣꯄ꯭ꯔꯤꯌꯦꯠ ꯑꯣꯏꯕ, ꯃꯌꯥꯝꯗꯒꯤ ꯊꯣꯔꯛꯇꯕ ꯋꯥꯍꯩ ꯋꯥꯇꯥ, ꯊꯕꯛ ꯑꯁꯤꯅꯆꯤꯡꯕꯅꯤ꯫ ꯑꯃꯔꯣꯝꯗ ꯍꯥꯏꯔꯒ, ꯃꯍꯥꯛꯀꯤ ꯋꯥꯍꯩ ꯋꯥꯇꯥꯁꯤꯡ ꯃꯦꯊꯃꯦꯇꯤꯛꯁꯀꯤ ꯐꯣꯔꯃꯨꯂꯥꯒꯨꯝꯕꯅꯤ, ꯃꯗꯨ ꯑꯦꯄ꯭ꯂꯥꯏ ꯇꯧꯕꯗ ꯔꯤꯖꯜꯠ ꯁꯣꯏꯗꯅ ꯐꯪꯕ꯫ ꯃꯥꯒꯤ ꯃꯇꯝꯗ ꯑꯅꯥꯕ ꯈꯤꯕꯤꯛꯀꯤ ꯂꯥꯌꯦꯡ ꯄꯊꯥꯞ ꯃꯉꯣꯟꯗ ꯂꯩꯔꯝꯃꯤ꯫ ꯍꯀꯤꯝ ꯂꯨꯛꯃꯥꯟꯒꯤ ꯍꯧꯔꯛꯐꯝ ꯑꯁꯤꯒꯤ ꯃꯇꯥꯡꯗ ꯏꯇꯤꯍꯥꯁꯀꯥꯔꯁꯤꯡꯒꯤ ꯆꯦꯠꯅꯕ ꯂꯩ꯫ ꯃꯍꯥꯛ ꯑꯁꯤ ꯉꯁꯤꯗꯒꯤ ꯆꯥꯎꯔꯥꯛꯅ ꯆꯍꯤ 4000-5000 ꯃꯥꯡꯒꯤ ꯃꯤꯑꯣꯏꯅꯤ꯫ ꯄꯥꯀꯤꯁꯇꯥꯟꯒꯤ ꯃꯧꯂꯥꯅꯥ ꯏꯁꯔꯥꯔ ꯑꯍꯃꯗꯀꯤ ꯕꯌꯥꯟ ꯑꯃꯗ ꯑꯁꯨꯝꯅ ꯍꯥꯏ, ꯍꯖꯔꯠ ꯂꯨꯛꯃꯥꯟ ꯑꯣꯔꯤꯖꯤꯅꯦꯂꯤ ꯀꯧꯃꯦ ꯑꯥꯗꯀꯤ ꯃꯤꯑꯣꯏꯅꯤ꯫ ꯀꯧꯃꯦ ꯑꯥꯗꯀꯤ ꯑꯖꯥꯕꯀꯤ ꯃꯇꯨꯡꯗ ꯏꯃꯥꯟ ꯂꯩꯕꯁꯤꯡ ꯌꯃꯟꯗ ꯆꯠꯅꯈꯤ꯫ ꯃꯐꯝꯁꯤꯗ ꯆꯥꯗꯥ ꯅꯥꯎꯗꯥ ꯂꯥꯛꯂꯦ꯫ ꯃꯈꯣꯏꯗꯨꯒꯤ ꯅꯤꯡꯊꯧꯁꯤꯡꯒꯤ ꯃꯅꯨꯡꯗ ꯃꯍꯥꯛꯁꯨ ꯑꯃꯅꯤ꯫ ꯑꯜꯂꯥꯍꯅ ꯍꯦꯟꯅ ꯈꯪꯏ꯫ ꯑꯗꯨꯕꯨ ꯁꯍꯥꯕꯥꯏ ꯀꯦꯔꯥꯝꯁꯤꯡ ꯑꯃꯗꯤ ꯑꯐꯥꯎꯕ ꯏꯇꯤꯍꯥꯁꯀꯥꯔ ꯃꯌꯥꯝꯅ ꯑꯃꯠꯇ ꯑꯣꯏꯅ ꯊꯥꯖꯔꯤꯕ ꯋꯥꯐꯝꯗꯤ ꯍꯖꯔꯠ ꯂꯨꯛꯃꯥꯟ ꯑꯁꯤ ꯁꯨꯗꯥꯟ ꯑꯃꯗꯤ ꯃꯤꯁꯔꯒꯤ ꯃꯔꯛꯇ ꯂꯩꯕ ꯅꯨꯕꯤꯌꯥ ꯀꯧꯕ ꯂꯝꯗꯝ ꯑꯃꯗꯒꯤ ꯍꯧꯔꯛꯄꯅꯤ꯫ ꯃꯍꯥꯛ ꯅꯤꯒ꯭ꯔꯣꯅꯤ, ꯑꯃꯨꯕ ꯃꯤꯑꯣꯏꯅꯤ, ꯁꯛ ꯊꯤꯕ, ꯃꯆꯤꯟ ꯆꯥꯎꯕ ꯃꯤꯑꯣꯏꯅꯤ꯫ ꯑꯗꯨꯕꯨ ꯃꯍꯥꯛ ꯑꯁꯤ ꯌꯥꯝꯅ ꯏꯪ ꯇꯞꯄ, ꯂꯝꯆꯠ ꯐꯖꯕ ꯃꯤꯑꯣꯏꯅꯤ꯫ ꯃꯍꯥꯛ ꯅꯕꯤ ꯅꯠꯇꯦ ꯍꯥꯏꯕꯁꯤ ꯑꯉꯝꯕꯅ ꯌꯥꯅꯩ꯫ ꯍꯖꯔꯠ ꯂꯨꯛꯃꯥꯟꯗ ꯑꯁꯨꯛ ꯆꯥꯎꯕ ꯒ꯭ꯌꯥꯟꯒꯤ ꯄꯨꯀꯩ ꯀꯥꯏꯗꯒꯤ ꯂꯥꯛꯈꯤ? ꯃꯁꯤꯒ ꯃꯔꯤ ꯂꯩꯅꯅ ꯋꯥꯔꯤ ꯑꯃ ꯂꯩ꯫ ꯍꯖꯔꯠ ꯂꯨꯛꯃꯥꯟ ꯅꯣꯡꯃ ꯎꯈꯣꯡ ꯑꯃꯗ ꯇꯨꯝꯂꯝꯃꯤ꯫ ꯃꯇꯝꯁꯤꯗ ꯐꯔꯤꯁꯇꯥ ꯑꯃ ꯂꯥꯛꯂꯒ ꯃꯉꯣꯟꯗ ꯍꯥꯏꯔꯛꯈꯤ, "ꯑꯜꯂꯥꯍꯅ ꯅꯉꯣꯟꯗ ꯄꯣꯠ ꯑꯅꯤꯈꯛꯇꯒꯤ ꯑꯃꯈꯛ ꯄꯤꯅꯤꯡꯂꯤ꯫ ꯑꯍꯥꯟꯕꯅ ꯅꯤꯡꯊꯧ ꯑꯣꯏꯕ, ꯗꯨꯅꯤꯌꯥꯒꯤ ꯂꯟ ꯊꯨꯝ, ꯁꯥꯁꯟ, ꯁꯤꯡꯍꯥꯁꯟ ꯅꯠꯇ꯭ꯔꯒ ꯍꯤꯛꯃꯠ, ꯒ꯭ꯌꯥꯟ ꯂꯧꯁꯤꯡ꯫ ꯑꯅꯤ ꯑꯁꯤꯗꯒꯤ ꯑꯄꯥꯝꯕ ꯑꯃ ꯈꯜꯂꯨ꯫" ꯍꯖꯔꯠ ꯂꯨꯛꯃꯥꯟꯅ ꯍꯤꯛꯃꯠ ꯈꯟꯈꯤ꯫ ꯃꯁꯤꯗꯒꯤ ꯃꯍꯥꯛꯅ ꯃꯤꯠ ꯄꯥꯡꯈꯠꯂꯛꯄꯗ ꯃꯍꯥꯛꯀꯤ ꯊꯃꯣꯏ ꯍꯤꯛꯃꯠꯅ ꯌꯣꯝꯁꯤꯟꯈꯤ, ꯃꯍꯥꯛꯀꯤ ꯊꯃꯣꯏ ꯄꯨꯝꯉꯥꯟ ꯉꯥꯟꯈꯤ꯫ ꯃꯗꯨꯒꯤ ꯃꯍꯩ ꯑꯣꯏꯅ ꯃꯥꯅ ꯎꯔꯨꯕ ꯎꯔꯨꯕ ꯈꯤꯕꯤꯛ ꯕꯣꯇꯜ ꯃꯅꯨꯡꯗ ꯏꯁꯤꯡ ꯑꯂꯪꯕ ꯎꯕꯒꯨꯝ ꯂꯣꯏꯅ ꯎꯏ꯫ ꯏꯍꯥꯡ ꯍꯥꯡꯅ ꯄꯨꯝꯅꯃꯛ ꯏꯐꯥꯎ ꯐꯥꯎꯅ ꯎꯏ꯫ ꯀꯔꯝꯕ ꯄꯣꯠ ꯀꯔꯤꯗ ꯀꯥꯟꯅꯩ, ꯑꯔꯣꯠꯄ ꯀꯔꯤꯁꯨ ꯂꯩꯈꯤꯗ꯭ꯔꯦ꯫ ꯃꯥꯒꯤ ꯒ꯭ꯌꯥꯟ ꯂꯧꯁꯤꯡ ꯍꯥꯟꯅꯒꯤ ꯍꯦꯟꯅ ꯊꯧꯕ ꯍꯦꯟꯈ꯭ꯔꯦ꯫ ꯃꯁꯤꯃꯁꯨ ꯍꯥꯏꯅꯩ, ꯎꯔꯤ ꯋꯥꯔꯤ ꯅꯥꯄꯤ ꯁꯤꯡꯕꯤꯅ ꯃꯥꯒ ꯋꯥꯔꯤ ꯁꯥꯟꯅꯈꯤ꯫ ꯂꯣꯏꯅꯅ ꯃꯉꯣꯟꯗ ꯍꯥꯏ, "ꯑꯩ ꯃꯁꯤꯗ ꯀꯥꯟꯅꯩ, ꯑꯩꯅ ꯃꯗꯨꯗ ꯀꯥꯟꯅꯩ", ꯑꯁꯤꯅꯆꯤꯡꯕ꯫ ꯍꯀꯤꯝ ꯂꯨꯛꯃꯥꯟꯒꯤ ꯃꯇꯥꯡꯗ ꯅꯨꯡꯉꯥꯏ ꯅꯨꯡꯉꯥꯏꯕ ꯋꯥꯔꯤ ꯌꯥꯝꯅ ꯂꯩ꯫ ꯍꯀꯤꯝ ꯂꯨꯛꯃꯥꯟ ꯄꯤꯛꯂꯤꯉꯩꯗꯒꯤ ꯃꯤꯑꯣꯏ ꯈꯔꯅ ꯃꯥꯕꯨ ꯐꯥꯔꯒ ꯄꯨꯈꯤꯔꯝꯃꯤ ꯑꯃꯁꯨꯡ ꯒꯨꯂꯥꯝ ꯑꯣꯏꯅ ꯌꯣꯟꯊꯣꯛꯈꯤ꯫ ꯃꯍꯥꯛ ꯒꯨꯂꯥꯃꯤ ꯑꯣꯏꯗꯨꯅ ꯃꯇꯝ ꯀꯨꯏꯅ ꯂꯦꯟꯕ ꯇꯥꯈꯤ꯫ ꯃꯍꯥꯛꯅ ꯒꯨꯂꯥꯝ ꯑꯣꯏꯔꯤꯉꯩ ꯇꯥꯟꯖꯥꯗ ꯃꯥꯕꯨ ꯂꯩꯗꯨꯅ ꯊꯝꯂꯨꯕ ꯅꯨꯄꯥꯗꯨꯅ ꯃꯥꯕꯨ ꯌꯥꯝꯅ ꯂꯨꯖꯔꯝꯃꯤ, ꯃꯔꯝꯗꯤ ꯃꯥꯒꯤ ꯂꯝꯆꯠ ꯂꯧꯁꯤꯡ ꯄꯨꯝꯅꯃꯛꯇꯨꯗ꯫ ꯅꯣꯡꯃ ꯃꯥꯒꯤ ꯃꯄꯨ ꯑꯗꯨꯅ ꯃꯉꯣꯟꯗ ꯇꯦꯁ ꯇꯧꯕ ꯑꯣꯏꯅ ꯊꯧꯗꯥꯔꯝꯃꯤ, "ꯂꯨꯛꯃꯥꯟ, ꯍꯥꯃꯦꯡ ꯑꯃ ꯂꯦꯜꯂꯒ ꯃꯗꯨꯗꯒꯤ ꯈ꯭ꯋꯥꯏꯗꯒꯤ ꯍꯦꯟꯅ ꯐꯕ ꯁꯔꯨꯛ ꯑꯗꯨ ꯄꯨꯔꯛꯎ꯫" ꯍꯖꯔꯠ ꯂꯨꯛꯃꯥꯟꯅ ꯍꯥꯔꯠ, ꯊꯃꯣꯏ ꯑꯃꯗꯤ ꯂꯩꯇꯣꯟ ꯊꯣꯡꯂꯒ ꯄꯨꯔꯛꯈꯤ꯫ ꯈꯔꯅꯤ ꯃꯇꯨꯡꯗ ꯑꯃꯨꯛ ꯃꯥꯒꯤ ꯃꯄꯨ ꯑꯗꯨꯅ ꯍꯥꯃꯦꯡ ꯑꯃ ꯄꯤꯔꯒ ꯍꯥꯏ, "ꯃꯁꯤ ꯂꯦꯜꯂꯒ ꯃꯉꯣꯟꯗꯒꯤ ꯈ꯭ꯋꯥꯏꯗꯒꯤ ꯐꯠꯇꯕ ꯁꯔꯨꯛ ꯑꯗꯨ ꯄꯨꯗꯨꯅ ꯂꯥꯛꯎ꯫" ꯃꯁꯤꯗꯁꯨ ꯃꯍꯥꯛꯅ ꯊꯃꯣꯏ ꯑꯃꯗꯤ ꯂꯩꯇꯣꯟ ꯄꯨꯗꯨꯅ ꯂꯥꯛꯈꯤ꯫ ꯃꯁꯤꯗ ꯃꯥꯒꯤ ꯃꯄꯨ ꯑꯗꯨꯅ ꯍꯪꯉꯤ, "ꯂꯨꯛꯃꯥꯟ, ꯃꯁꯤ ꯀꯔꯝꯅ ꯑꯣꯏꯕ ꯌꯥꯒꯗꯒꯦ? ꯑꯐꯕ ꯁꯔꯨꯛꯅꯤ ꯍꯥꯏꯅ ꯄꯨꯔꯛꯈꯤꯕ ꯑꯗꯨꯃꯛ ꯐꯠꯇꯕꯅꯤ ꯍꯥꯏꯗꯨꯅ ꯑꯃꯨꯛ ꯄꯨꯔꯛꯂꯤꯁꯦ?" ꯃꯍꯥꯛꯅ ꯈꯨꯝꯈꯤ, "ꯀꯅꯥꯒꯨꯝꯕ ꯃꯤꯑꯣꯏꯒꯤ ꯊꯃꯣꯏ ꯁꯦꯡꯕ, ꯑꯐꯕ, ꯃꯤꯕꯨ ꯑꯋꯥꯕ ꯄꯤꯗꯕ ꯇꯥꯔꯕꯗꯤ ꯊꯃꯣꯏ ꯑꯃꯗꯤ ꯂꯩꯇꯣꯟ ꯈ꯭ꯋꯥꯏꯗꯒꯤ ꯃꯥꯒꯤ ꯑꯣꯏꯅ ꯑꯐꯕ ꯄꯣꯠꯅꯤ, ꯑꯗꯨꯒ ꯀꯅꯥꯒꯨꯝꯕ ꯃꯤꯑꯣꯏ ꯑꯃꯅ ꯃꯤꯕꯨ ꯑꯋꯥꯕ ꯄꯤꯕ ꯇꯥꯔꯕ, ꯐꯠꯇꯕ ꯂꯝꯆꯠ, ꯑꯗꯨꯒ ꯇꯀꯕꯨꯔ ꯒꯔꯨꯔ ꯇꯧꯕ ꯇꯥꯔꯕ, ꯑꯗꯨ ꯑꯣꯏꯔꯕꯗꯤ ꯃꯥꯒꯤ ꯊꯃꯣꯏ ꯑꯃꯗꯤ ꯂꯩꯇꯣꯟ ꯃꯥꯒꯤ ꯑꯣꯏꯅ ꯈ꯭ꯋꯥꯏꯗꯒꯤ ꯐꯠꯇꯕꯅꯤ꯫" ꯋꯥꯐꯝ ꯑꯁꯤ ꯇꯥꯕꯗ ꯃꯥꯒꯤ ꯃꯄꯨ ꯑꯗꯨ ꯌꯥꯝꯅ ꯄꯦꯟꯈꯤ ꯑꯃꯁꯨꯡ ꯃꯥꯒꯤ ꯏꯖꯠ ꯍꯦꯟꯅ ꯊꯣꯏꯅ ꯍꯦꯟꯒꯠꯈꯤ꯫ ꯏꯁꯂꯥꯃꯤꯛ ꯏꯇꯤꯍꯥꯁꯀꯥꯔ ꯈꯔꯅ ꯍꯖꯔꯠ ꯂꯨꯛꯃꯥꯟꯒꯤ ꯁꯨꯔꯣꯟꯕꯨ ꯑꯁꯨꯝꯅꯁꯨ ꯍꯥꯏ: ꯍꯖꯔꯠ ꯂꯨꯛꯃꯥꯟ ꯃꯄꯥ ꯕꯥꯎꯔ, ꯃꯄꯨ ꯇꯥꯔꯈ꯫ ꯇꯥꯔꯈ ꯍꯥꯏꯕꯁꯤ ꯍꯖꯔꯠ ꯏꯕ꯭ꯔꯥꯍꯤꯝꯒꯤ ꯃꯄꯥꯅꯤ꯫ ꯃꯁꯤꯅ ꯇꯥꯛꯂꯦ ꯍꯖꯔꯠ ꯂꯨꯛꯃꯥꯟ ꯍꯖꯔꯠ ꯏꯕ꯭ꯔꯥꯍꯤꯝꯒꯤ ꯁꯨꯔꯣꯟ ꯑꯍꯨꯝꯒꯤ ꯃꯇꯨꯡꯒꯤ ꯃꯤꯅꯤ꯫ ꯃꯈꯣꯏ ꯌꯥꯝꯅ ꯁꯥꯡꯅ ꯁꯥꯡꯅ ꯄꯨꯟꯁꯤꯟꯅꯔꯝꯃꯤ꯫ ꯍꯖꯔꯠ ꯂꯨꯛꯃꯥꯟ ꯆꯍꯤ 1000 ꯄꯨꯟꯁꯤꯈꯤ꯫ ꯍꯖꯔꯠ ꯂꯨꯛꯃꯥꯟ ꯍꯖꯔꯠ ꯑꯌꯨꯕꯀꯤ ꯃꯆꯦꯒꯤ ꯃꯆꯥꯅꯤꯁꯨ ꯍꯥꯏꯅꯩ꯫ ꯃꯍꯥꯛ ꯕꯅꯤ ꯏꯁꯔꯥꯏꯜꯒꯤ ꯃꯨꯐꯇꯤꯁꯨ ꯑꯣꯏꯔꯝꯃꯤ꯫ ꯃꯁꯤꯅ ꯑꯩꯈꯣꯏꯒꯤ ꯏꯁꯂꯥꯃꯤꯛ ꯏꯇꯤꯍꯥꯁꯀꯥꯔꯁꯤꯒꯤ ꯃꯣꯠ ꯑꯣꯏꯔꯦ꯫ ꯑꯗꯨꯒ ꯍꯧꯖꯤꯛꯅ ꯏꯟꯇꯔꯅꯦꯁꯅꯦꯜ ꯍꯤꯁꯇ꯭ꯔꯤꯗ ꯍꯖꯔꯠ ꯂꯨꯛꯃꯥꯟꯒꯤ ꯃꯔꯤ ꯂꯩꯅꯅ ꯀꯔꯤ ꯁꯣꯔꯁ ꯂꯥꯛꯏ ꯍꯥꯏꯕꯁꯨ ꯃꯁꯨ ꯌꯦꯡꯁꯤ꯫ ꯍꯖꯔꯠ ꯂꯨꯛꯃꯥꯟ ꯑꯁꯤ ꯅꯤꯒ꯭ꯔꯣꯅꯤ꯫ ꯃꯤꯁꯔ ꯑꯃꯗꯤ ꯁꯨꯗꯥꯟꯒꯤ ꯃꯔꯛꯇ ꯅꯣꯕꯤꯌꯥ ꯀꯧꯕ ꯃꯐꯝꯗ ꯍꯖꯔꯠ ꯏꯁꯥ ꯄꯣꯛꯇ꯭ꯔꯤꯉꯩ ꯆꯍꯤ 3000 ꯃꯃꯥꯡꯗ ꯃꯍꯥꯛ ꯄꯣꯛꯈꯤ꯫ ꯔꯤꯁꯔꯆꯔꯁꯤꯡꯅ ꯍꯖꯔꯠ ꯏꯁꯥ ꯄꯣꯛꯄꯗꯒꯤ ꯆꯍꯤ 3000 ꯃꯃꯥꯡꯗ ꯑꯩꯈꯣꯏꯒꯤ ꯏꯖꯤꯞꯠ, ꯃꯤꯁꯔꯒꯤ ꯍꯤꯁꯇ꯭ꯔꯤ ꯅꯩꯅꯕꯗ ꯏꯝꯍꯣꯇꯞ ꯀꯧꯕ ꯅꯨꯄꯥ ꯑꯃꯒꯤ ꯃꯤꯡ ꯐꯪꯉꯤ꯫ ꯏꯝꯍꯣꯇꯞ ꯑꯁꯤꯕꯨ ꯃꯦꯗꯤꯀꯦꯜ ꯁꯥꯏꯟꯁꯀꯤ ꯃꯄꯥ ꯑꯃꯗꯤ ꯑꯇꯣꯞꯄ ꯒ꯭ꯌꯥꯟ ꯂꯧꯁꯤꯡꯗꯁꯨ ꯊꯥꯛ ꯋꯥꯡꯕ ꯃꯤꯑꯣꯏ ꯑꯃ ꯑꯣꯏꯔꯝꯃꯤ꯫ ꯏꯝꯍꯣꯇꯞ ꯑꯁꯤ ꯃꯤꯁꯔꯒꯤ ꯅꯤꯡꯊꯧ ꯖꯣꯁꯔꯒꯤ ꯃꯟꯇ꯭ꯔꯤ ꯃꯀꯣꯛ ꯑꯣꯏꯔꯝꯃꯤ꯫ ꯏꯝꯍꯣꯇꯞ ꯃꯤꯁꯔꯒꯤ ꯍꯦꯂꯣꯄꯣꯂꯤꯁ ꯀꯧꯕ ꯏꯕꯥꯗꯠ ꯇꯧꯐꯝꯗ ꯈ꯭ꯋꯥꯏꯗꯒꯤ ꯊꯥꯛ ꯋꯥꯡꯅ ꯂꯩꯔꯝꯕ ꯃꯤꯑꯣꯏꯅꯤ ꯑꯃꯗꯤ ꯅꯣꯕꯤꯌꯥ ꯀꯧꯕ ꯂꯝꯗꯝ ꯑꯁꯤꯒꯤ ꯍꯥꯀꯤꯝꯁꯨ ꯑꯣꯏꯈꯤ ꯏꯝꯍꯣꯇꯞ꯫ ꯋꯦꯁꯇꯔꯟ ꯍꯤꯁꯇꯣꯔꯤꯌꯥꯟꯁꯤꯡꯅ ꯑꯁꯨꯝꯅ ꯍꯥꯏ, ꯏꯝꯍꯣꯇꯞ ꯑꯥꯝ ꯃꯤꯑꯣꯏꯕ ꯑꯣꯏꯔꯝꯃꯤ, ꯏꯆꯝ ꯆꯝꯕ ꯃꯤ ꯑꯣꯏꯔꯝꯃꯤ꯫ ꯑꯗꯨꯗꯒꯤ ꯃꯉꯣꯟꯗ ꯃꯄꯨꯅ ꯑꯉꯛꯄ ꯃꯑꯣꯡꯒꯤ ꯒ꯭ꯌꯥꯟ, ꯅꯣꯂꯦꯖ ꯍꯥꯞꯆꯤꯟꯈꯤꯕꯅꯤ꯫ ꯃꯥꯒꯤ ꯑꯥꯎꯠꯁ꯭ꯇꯦꯟꯗꯤꯡ ꯇꯦꯂꯦꯟꯠ ꯑꯁꯤꯕꯨ ꯃꯤꯑꯣꯏꯕꯒꯤ ꯀꯥꯟꯅꯕꯒꯤꯗꯃꯛ ꯃꯍꯥꯛꯅ ꯁꯤꯖꯤꯟꯅꯔꯝꯈꯤ꯫ ꯏꯝꯍꯣꯇꯞꯀꯤ ꯏꯟꯁꯇ꯭ꯔꯛꯁꯟꯗꯒꯤ ꯑꯍꯥꯟꯕ ꯁꯥꯈꯤ ꯃꯤꯁꯔꯒꯤ ꯁꯇꯥꯔꯥ ꯀꯧꯕ ꯃꯐꯝꯗ ꯂꯩꯕ ꯁ꯭ꯇꯦꯞ ꯄꯤꯔꯥꯃꯤꯗ ꯀꯧꯕ ꯄꯣꯠ ꯑꯃ, ꯄꯤꯔꯥꯃꯤꯗ꯫ ꯃꯁꯤꯒꯤ ꯃꯇꯨꯡꯗ ꯏꯝꯍꯣꯇꯞꯀꯤ ꯃꯨꯔꯇꯤ ꯂꯩ꯫ ꯃꯁꯤ ꯄꯨꯝꯅꯃꯛ ꯑꯁꯦ ꯁꯥꯁꯤꯟꯅꯕ ꯋꯥ ꯅꯠꯇꯦ, ꯑꯁꯦꯡꯕ ꯋꯥꯇꯅꯤ꯫ ꯏꯝꯍꯣꯇꯦꯞꯄꯨ ꯏꯁꯀ꯭ꯂꯤꯄꯨꯁ ꯍꯥꯏꯕꯗꯤ ꯂꯥꯌꯦꯡ ꯄꯊꯥꯞꯀꯤ ꯗꯦꯕꯇꯥ ꯍꯥꯏꯅ ꯀꯧꯈꯤ꯫ ꯃꯁꯤꯒꯤ ꯏꯝꯍꯣꯇꯦꯞ ꯑꯁꯤꯕꯨ ꯑꯔꯕꯤꯁꯤꯡꯅ ꯂꯨꯛꯃꯥꯟ ꯍꯀꯤꯝ ꯍꯥꯏꯅ ꯈꯪꯅꯩ꯫ ꯏꯝꯍꯣꯇꯞ ꯑꯃꯗꯤ ꯂꯨꯛꯃꯥꯟ ꯑꯅꯤꯃꯛꯁꯤꯒꯤ ꯑꯩꯈꯣꯏꯒꯤ ꯇ꯭ꯔꯥꯟꯁꯂꯦꯠ ꯇꯧꯔꯕꯗꯤ ꯑꯔꯊ ꯆꯞ ꯃꯥꯟꯅꯕ ꯑꯔꯊ ꯊꯣꯛꯏ꯫ ꯑꯐꯥꯎꯕ ꯏꯁꯂꯥꯃꯤꯛ ꯁꯥꯏꯟꯇꯤꯁ, ꯅꯕꯤꯁꯤꯡꯒꯤ ꯃꯤꯡ ꯐꯥꯎꯕꯗꯤ ꯌꯨꯔꯣꯄꯤꯌꯟ ꯏꯇꯤꯍꯥꯁꯀꯥꯔꯁꯤꯡꯅ ꯃꯤꯡ ꯆꯦꯟꯖ ꯇꯧꯕꯁꯤ ꯃꯌꯥꯝꯅ ꯐꯖꯅ ꯁꯦꯡꯅ ꯈꯪꯂꯕ ꯋꯥꯐꯝꯅꯤ꯫ ꯍꯖꯔꯠ ꯃꯨꯁꯥꯕꯨ ꯃꯣꯖꯦꯁ, ꯏꯕ꯭ꯔꯥꯍꯤꯝꯕꯨ ꯑꯕ꯭ꯔꯥꯍꯝ, ꯍꯖꯔꯠ ꯌꯨꯅꯨꯁꯄꯨ ꯖꯣꯅꯥ, ꯂꯨꯛꯃꯥꯟꯕꯨ ꯏꯝꯍꯣꯇꯞ ꯀꯧꯕꯗ ꯀꯔꯝꯕ ꯆꯤꯡꯅꯤꯡꯉꯥꯏ ꯋꯥꯐꯝ ꯑꯣꯏꯕꯒꯦ? ꯑꯔꯣꯏꯕꯗ ꯑꯩꯅ ꯃꯌꯥꯝꯗ ꯊꯝꯖꯔꯤ, ꯑꯩꯈꯣꯏꯅ ꯈꯪꯖꯤꯟꯒꯗꯕꯗꯤ ꯍꯖꯔꯠ ꯂꯨꯛꯃꯥꯟ ꯍꯕꯁꯤꯅꯤ, ꯅꯤꯒ꯭ꯔꯣꯅꯤ꯫ ꯃꯍꯥꯛꯉꯣꯟꯗ ꯑꯜꯂꯥꯍꯅ ꯑꯉꯛꯄ ꯃꯑꯣꯡꯒꯤ ꯍꯤꯛꯃꯠ ꯁꯤꯟꯅꯩ꯫ ꯃꯥꯒꯤ ꯃꯆꯥꯅꯨꯄꯥ ꯑꯃ ꯂꯩꯔꯝꯃꯤ, ꯑꯃꯟ ꯀꯧꯔꯝꯃꯤ꯫ ꯃꯍꯥꯛꯉꯣꯟꯗ ꯃꯍꯥꯛꯅ ꯄꯥꯎꯇꯥꯛ ꯈꯔ ꯁꯤꯟꯅꯩ, ꯃꯗꯨꯕꯨ ꯄ꯭ꯔꯤꯊꯤꯕꯤꯒꯤ ꯃꯤꯑꯣꯏ ꯈꯤꯕꯤꯛꯅ ꯁꯤꯖꯤꯟꯅꯗꯨꯅ ꯃꯔꯥꯏꯕꯛ ꯐꯅꯕ ꯌꯥꯎꯔꯤꯕꯅꯤ꯫ ꯃꯍꯥꯛ ꯒꯨꯂꯥꯝ ꯑꯣꯏꯔꯝꯃꯤ꯫ ꯃꯊꯪ ꯚꯤꯗꯤꯑꯣꯗ ꯍꯖꯔꯠ ꯂꯨꯛꯃꯥꯟꯗ ꯃꯆꯥꯗ ꯄꯤꯔꯝꯕ ꯄꯥꯎꯇꯥꯛꯁꯤꯡꯒꯤ ꯚꯤꯗꯤꯑꯣ ꯑꯃ ꯁꯦꯝꯖꯔꯛꯀꯦ꯫ ꯄꯥꯎꯇꯥꯛꯁꯤꯡ ꯑꯗꯨꯕꯨ ꯃꯌꯥꯝꯅ ꯅꯣꯠ ꯇꯧꯕꯤꯔꯒ ꯃꯗꯒꯤ ꯀꯥꯟꯅꯕ ꯂꯧꯕꯤꯕ ꯌꯥꯏ꯫ ꯚꯤꯗꯤꯑꯣ ꯑꯁꯤꯕꯨ ꯌꯦꯡꯕꯤꯕꯒꯤꯗꯃꯛ ꯊꯥꯒꯠ꯫